ꯖꯤꯔꯤꯕꯥꯝ ꯗꯤꯁꯇ꯭ꯔꯤꯛꯀꯤ ꯃꯣꯡꯕꯨꯡ ꯃꯩꯇꯩ ꯈꯨꯜꯒꯤ ꯈꯨꯟꯖꯥ ꯃꯔꯤꯕꯨ NIAꯅ ꯀꯧꯈꯠꯂꯕ ꯃꯇꯨꯡ ꯏꯊꯣꯛꯇꯨꯅ ꯊꯝꯂꯕ ꯋꯥꯔꯣꯜ ꯈꯔꯗ ꯆꯨꯝꯃꯤ ꯍꯥꯏꯌꯨ, ꯅꯠꯇ꯭ꯔꯕꯗꯤ ꯑꯋꯥꯕ ꯇꯥꯒꯅꯤ ꯍꯥꯏꯅ ꯈꯨꯟꯖꯥꯁꯤꯡꯕꯨ ꯀꯤꯍꯟ ꯈꯪꯍꯜꯂꯦ ꯍꯥꯏꯅ ꯖꯤꯔꯤꯕꯥꯝꯗ ꯂꯩꯔꯤꯕ ꯂꯨꯞ ꯀꯌꯥꯅ NIAꯒꯤ ꯊꯧꯑꯣꯡꯗ ꯄꯦꯟꯗꯕ ꯐꯣꯡꯗꯣꯛꯅꯔꯛꯂꯤ꯫ ꯖꯤꯔꯤꯕꯥꯝ ꯕꯥꯎꯄꯔꯥꯗ ꯂꯩꯕ ꯏꯃꯥ ꯀꯩꯊꯦꯜꯗ ꯃꯣꯡꯕꯨꯡ ꯈꯨꯜꯒꯤ ꯈꯨꯟꯖꯥꯁꯤꯡ ꯑꯃꯗꯤ CSO ꯃꯩꯔꯥ ꯂꯨꯞꯁꯤꯡ ꯌꯥꯎꯅ ꯄꯥꯡꯊꯣꯛꯈꯤꯕ ꯄꯥꯎ ꯃꯤꯐꯝ ꯑꯃꯗ ꯂꯧꯔꯤ ꯈꯣꯡꯊꯥꯡ ꯂꯨꯞꯀꯤ ꯑꯦꯗꯚꯥꯏꯖꯔ ꯍꯥꯃꯣꯝ ꯙꯅꯤꯅ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯃꯣꯡꯕꯨꯡ ꯃꯩꯇꯩ ꯈꯨꯜ ꯑꯁꯤ ꯂꯥꯟꯕꯨꯡ ꯑꯃ ꯑꯣꯏꯔꯨꯔꯦ꯫ ꯃꯇꯝ ꯑꯗꯨꯗ MR, Manipur police, CRPF ꯑꯃꯗꯤ ꯑꯁꯥꯝ ꯔꯥꯏꯐꯜꯁꯤꯡꯅ ꯈꯨꯜ ꯑꯁꯤ ꯉꯥꯛ ꯁꯦꯜꯂꯤꯉꯩꯗ ꯀꯨꯀꯤ ꯈꯨꯠꯂꯥꯏ ꯄꯥꯏꯕꯁꯤꯡꯒ ꯁꯦꯀ꯭ꯌꯨꯔꯤꯇꯤ ꯐꯣꯔꯁꯀ ꯈꯨꯠ ꯊꯣꯛꯅꯈꯤ꯫ ꯑꯗꯨꯕꯨ ꯏꯈꯪ ꯈꯪꯍꯧꯗꯅ ꯍꯟꯗꯛ ꯈꯨꯜ ꯑꯁꯤꯒꯤ ꯈꯨꯟꯖꯥ ꯃꯔꯤꯕꯨ NIAꯅ ꯀꯧꯈꯠꯇꯨꯅ ꯃꯇꯝ ꯑꯗꯨꯗ ꯈꯨꯠ ꯊꯣꯛꯅꯈꯤꯕ ꯑꯗꯨ G5 ꯑꯃꯗꯤ ꯑꯔꯥꯝꯕꯥꯏꯅ ꯊꯣꯛꯍꯟꯕꯅꯤ ꯍꯥꯏꯌꯨ, ꯅꯠꯇ꯭ꯔꯕꯗꯤ ꯑꯋꯥꯐꯝꯗ ꯇꯥꯒꯅꯤ ꯍꯥꯏꯗꯨꯅ ꯑꯀꯤ ꯑꯈꯪ ꯄꯤꯔꯤ ꯍꯥꯏꯅ ꯐꯣꯡꯗꯣꯛꯈꯤ꯫ ꯃꯃꯥꯡ ꯆꯍꯤꯗ ꯁꯣꯏꯕꯝ ꯁꯔꯠ ꯀꯧꯕ ꯃꯤꯑꯣꯏ ꯍꯥꯠꯇꯣꯛꯄꯤꯈꯤꯕ, ꯕꯣꯔꯣꯕꯦꯀ꯭ꯔꯥ ꯁꯔꯀꯜꯗꯒꯤ ꯑꯄꯤꯛꯄ ꯑꯉꯥꯡ ꯌꯥꯎꯅ ꯃꯤꯑꯣꯏ ꯇꯔꯨꯛ ꯇꯝꯊꯤꯅ ꯍꯥꯠꯈꯤꯕꯒꯤ ꯊꯧꯗꯣꯛꯇ ꯆꯦꯟꯅꯕꯁꯤꯡ ꯆꯩꯔꯥꯛ ꯄꯤꯗꯨꯅ ꯂꯩꯔꯤꯉꯩ ꯇꯥꯟꯖꯥ ꯑꯁꯤꯗ NIAꯅ ꯑꯆꯥꯟ ꯃꯤꯔꯥꯏ ꯅꯥꯏꯕꯒꯤ ꯊꯧꯑꯣꯡ ꯆꯠꯊꯔꯛꯄ ꯑꯁꯤ ꯌꯥꯅꯤꯡꯗꯦ ꯍꯥꯏꯅ ꯄꯥꯎ ꯃꯤꯐꯝ ꯑꯗꯨꯗ ꯁꯔꯨꯛ ꯌꯥꯈꯤꯕꯁꯤꯡꯅꯁꯨ ꯄꯦꯟꯗꯕ ꯐꯣꯡꯗꯣꯛꯅꯔꯛꯂꯤ꯫ ꯂꯝꯗꯝꯁꯤꯒꯤ ꯗꯤꯄꯨꯇꯤ ꯀꯃꯤꯁꯅꯔ, SP ꯖꯤꯔꯤꯕꯥꯝꯗ ꯃꯣꯡꯕꯨꯡ ꯈꯨꯟꯖꯥ ꯑꯁꯤ ꯀꯟꯕꯤꯌꯨ, ꯈꯨꯟ ꯉꯥꯛꯄꯤꯌꯨ ꯍꯥꯏꯅ ꯍꯥꯏꯖꯔꯨꯕꯗ CRP, Manipur rifle, Assam rifle, Manipur police, commando ꯊꯥꯔꯛꯇꯅ ꯉꯥꯛꯄꯤꯗꯅ ꯃꯣꯡꯕꯨꯡꯁꯤ ꯎꯆꯤꯟꯅ ꯋꯥꯅ ꯀꯜꯍꯧꯕꯅꯤ꯫ ꯀꯨꯀꯤꯅ ꯃꯇꯝ ꯑꯗꯨꯗ ꯊꯦꯡꯅꯈꯤꯕ ꯂꯥꯟꯁꯤ ꯀꯅꯥꯒꯅꯣ ꯍꯥꯏꯔꯒꯗꯤ ꯁꯔꯀꯥꯔꯒꯅꯤ꯫ ꯁꯔꯀꯥꯔꯒ ꯀꯨꯀꯤꯒ ꯁꯣꯛꯅꯈꯤꯕ ꯂꯥꯟꯅꯤ ꯍꯥꯏꯕꯁꯤ ꯃꯌꯦꯛ ꯁꯦꯡꯅ ꯃꯥꯡꯗ ꯇꯥꯗꯨꯅ ꯂꯩꯔꯕꯗꯨꯗ NIAꯅ G5ꯅ ꯀꯥꯞꯄꯅꯤ ꯍꯥꯏꯌꯨ, ATꯅ ꯀꯥꯞꯄꯅꯤ ꯍꯥꯏꯌꯨ ꯍꯥꯏꯗꯅ ꯐꯣꯔꯁ ꯇꯧꯗꯅ ꯅꯝꯐꯨꯗ ꯆꯝꯖꯔꯕ ꯑꯉꯥꯡꯁꯤꯡꯗ ꯊ꯭ꯔꯦꯠ ꯇꯧꯔꯒ ꯀꯤꯍꯜꯂꯛꯄ, ꯑꯩꯈꯣꯏꯅ ꯍꯥꯏꯕꯁꯤ ꯍꯥꯏꯗ꯭ꯔꯒꯗꯤ ꯇꯨꯡꯒꯤ ꯄꯨꯟꯁꯤꯗ ꯅꯣꯏ ꯑꯐꯕ ꯑꯣꯏꯔꯣꯏ, ꯑꯩꯈꯣꯏꯅ ꯀꯔꯤ ꯇꯧꯔꯛꯄ ꯉꯝꯒꯦ ꯌꯦꯡꯉꯨ ꯀ ꯍꯥꯏꯕ꯫